다도봐 나무 시거다네 나무 따도목이 불러 ꯂꯩꯀꯥꯏꯁꯤꯗ ꯅꯪꯅ ꯁꯛꯇꯨ ꯎꯠꯂꯛꯀꯅꯣꯅ ꯍꯥꯏꯈꯤꯕ ꯅꯠꯇ꯭ꯔꯕ? ꯑꯩ ꯅꯠꯇꯦ ꯑꯩ ꯂꯥꯛꯇꯦ ꯑꯩ ꯂꯥꯛꯇꯦ 이비엠을 렘비에 또먹이 ꯊꯧꯗꯣꯛꯁꯤꯕꯨ 그라마이 떠오리버노 오토ꯛ 누아이키들 마도 쿠라이드기 마마나바 아마가 타박 수바 짝가니이드는 짝키마니 나한도 ꯑꯩꯅ ꯄꯥꯎ ꯐꯥꯎꯅꯕ ꯐꯪꯗ꯭ꯔꯦ ꯍꯥꯏꯗꯅ ꯄꯥꯎ ꯂꯧꯕ ꯃꯇꯝꯗ ꯄꯨꯂꯤꯁꯇꯒꯤ ꯐꯪꯕ ꯄꯥꯎꯗ ꯃꯥꯅ ꯇꯣꯡꯈꯤꯕ ꯒꯥꯔꯤꯗꯣ ꯂꯣꯈꯥꯗ ꯑꯣꯟꯊꯗꯅ ꯑꯦꯛꯁꯤꯗꯦꯟꯇ ꯂꯩꯈꯤꯗ꯭ꯔꯦ ꯍꯥꯏꯗꯅ ꯄꯥꯎ ꯄꯤꯔꯛꯄꯅꯤ ꯆꯥꯡꯁꯨ ꯊꯨꯅ ꯐꯪꯈꯤꯗ꯭ꯔꯦ ꯍꯥꯏ ꯊꯣꯛꯅ ꯅꯨꯡꯉꯥꯏꯈꯤꯗ꯭ꯔꯦꯗ ꯇꯣꯡꯕꯗ 이비엠아 ꯌꯥꯝ ꯅꯨꯡꯉꯥꯏꯇꯕ ꯈꯜꯂꯨꯅꯨ ꯂꯥꯏꯕꯛꯇ ꯇꯝꯃꯝꯕꯅꯤ ꯈꯜꯂꯨ ꯍꯌꯦꯡ ꯃꯉꯥꯅꯤ ꯂꯩꯍꯨꯟꯒꯤꯁꯦ 이복 ꯂꯥꯛꯑ ꯈꯟꯅꯔꯁꯤ ꯐꯔꯦ 이베 ꯑꯗꯨꯝ ꯍꯦꯛ ꯇꯧꯕ ꯍꯥꯏꯗꯨꯅꯤ ꯐꯔꯦ 이베 ꯑꯗꯨꯗꯤ ꯑꯩꯈꯣꯏ ꯑꯃꯨꯛ ꯊꯣꯛꯈ꯭ꯔꯒꯦ ꯏꯆꯦ ꯑꯩꯈꯣꯏ ꯑꯃꯨꯛ ꯊꯣꯛꯑꯁꯤꯔꯥ ꯐꯔꯦ 스와시더디 아이디 강로자나 무슨 물리대 거리 수로 거리 자를 내주니 이거 뭐 할로우로 봐도록 또 이거 저 이까지 그래도 누빠제 마삭도 좀 게 오이버 꼬이는 이베마 수고문 빠꼬이도 성이네 난 누빠꼬이도 좀 내려 싱버 꼬이를 까쇼 마삭지가 아시꼬이도 서로부디네 아이네 고무 도가 좀 내자 시다 콜레가 여러 마리 떠지지 시다 콜레가 미는 탱어가 이 푸기부 다래 떠지지 시 그동네 이 시가다이 되는 너 피임당 이행아가 마지 꾸빠가 싹히네 범다 신데디 야람시 까지는 피임도 이행고 계시디 좀 못하고 지금 와이 그래 이제 와이
ꯇꯣꯡꯕ ꯅꯠꯇ꯭ꯔꯦ ꯃꯥꯅꯤꯗ ꯇꯣꯡꯕ ꯅꯪꯗꯤ ꯁꯤꯗ ꯀꯩꯗꯧꯔꯤꯕ ꯃꯦꯔꯥ ꯐꯥꯎꯕꯗꯤ ꯂꯣꯠꯂꯒ ꯂꯩꯌꯨ ꯍꯥꯏꯈꯤꯗ꯭ꯔꯣ ꯑꯣꯖꯥ ꯑꯩꯁꯦ ꯈꯥꯡꯕ ꯉꯝꯗꯗꯅ ꯇꯧꯔꯤꯅꯤ ꯑꯣꯖꯥ ꯑꯩꯁꯦ ꯍꯧꯖꯤꯛꯇ ꯅꯪ ꯏꯕꯦꯝꯃꯗꯣ ꯊꯦꯡꯅꯔꯝꯃꯤꯅꯤ ꯅꯪ ꯁꯨꯃꯥꯏꯅ ꯑꯃꯨꯛ ꯍꯜꯂꯛꯑꯦꯅ ꯅꯪ ꯏꯕꯦꯝꯃꯗꯨꯅ ꯈꯪꯈ꯭ꯔꯣ ꯅꯣꯏ ꯑꯣꯖꯥꯁꯦ ꯑꯃꯨꯛ ꯀꯩ ꯈꯟꯗꯣꯔꯤ ꯈꯪꯗꯦ ꯅꯪ ꯃꯦꯔꯥ ꯐꯥꯎꯕꯗꯤꯅꯦ ꯃꯥꯡꯒꯦꯔꯥ ꯕꯨꯠ ꯁꯥꯒꯦꯔꯥ ꯅꯪ ꯊꯣꯛꯄ ꯇꯧꯀꯣ ꯃꯦꯔꯥ ꯐꯥꯎꯕꯗꯤꯅꯦ ꯃꯥꯡꯒꯦꯔꯥ ꯕꯨꯠ ꯁꯥꯒꯦꯔꯥ ꯅꯪ ꯊꯣꯛꯄ ꯇꯧꯀꯣ ꯉꯥꯏꯈꯣ ꯉꯁꯥꯏ ꯑꯣꯖꯥ ꯃꯩꯃꯨꯅ ꯍꯥꯏꯔꯝꯕꯗꯣ ꯑꯩꯁꯦ ꯕꯨꯠ ꯑꯣꯏꯒꯦꯔꯥ ꯑꯃ ꯑꯣꯏꯒꯦꯔꯥ ꯑꯩꯁꯦ ꯂꯨ ꯍꯥꯏꯕꯅꯦꯕ ꯍꯩꯁ ꯑꯩ ꯋꯥꯈꯜ ꯑꯃ ꯂꯥꯛꯑꯦ ꯑꯗꯨ ꯇꯥꯔꯒꯗꯤ ꯑꯩꯈꯣꯏ ꯂꯩꯀꯥꯏꯗ ꯍꯟꯗꯛ ꯀꯟꯅ ꯇꯧꯔꯤꯕ ꯅꯨꯡꯅ ꯊꯣꯝꯃꯤ ꯊꯣꯡꯒ ꯊꯤꯂꯦꯟ ꯇꯧꯔꯤꯁꯦ ꯇꯣꯝꯕ ꯑꯩ ꯂꯩꯇ꯭ꯔꯕꯅꯤꯅ ꯇꯣꯝꯕ ꯑꯩꯒꯤ ꯊꯋꯥꯏꯁꯤꯅ ꯍꯦꯛꯇ ꯃꯌꯥꯝꯗ ꯅꯩꯔꯒꯦ ꯑꯗꯨꯕꯨ ꯁꯦꯟ ꯊꯧꯕꯗ ꯌꯥꯝꯅ ꯎꯁꯤꯠꯇꯕ ꯃꯤꯁꯤꯡ ꯅꯣꯏ ꯈꯪꯒꯅꯤ ꯑꯩꯅ ꯀꯩꯗꯧꯕꯒꯤ ꯃꯅꯨꯡꯗ ꯈꯪꯒꯅꯤ ꯑꯩꯁꯦ ꯌꯥꯝ ꯀꯟꯅ ꯍꯥꯏꯈ꯭ꯔꯕꯣ ꯍꯦꯛ ꯃꯁꯤ ꯀꯥꯟꯅꯗꯦ ꯃꯤ ꯅꯨꯡ ꯇꯥꯗꯅ ꯑꯩꯁꯦ ꯀꯦꯅꯕ ꯊꯧꯔꯥꯡ ꯑꯝꯇꯪ ꯇꯧꯔꯨꯈꯤꯒꯦ ꯃꯁꯤꯗꯤ ꯈꯪꯉꯦ ꯍꯥꯏꯒꯅꯨ ꯀꯩꯅꯣꯁꯤꯗꯤ ꯑꯩ ꯅꯣꯏ ꯀꯤꯕꯨ ꯀꯤꯁꯤꯗꯤ ꯁꯤꯕꯗꯤ ꯅꯨꯡꯉꯥꯏꯔꯅꯤ ꯃꯗꯨꯒꯤ ꯁꯦꯟ ꯌꯥꯝ ꯊꯧꯕ ꯅꯤꯡꯊꯦꯝꯗꯣ ꯈꯪꯒꯅꯤ ꯉꯁꯤꯗꯤ ꯋꯥꯟ ꯗꯦꯗꯣ ꯉꯁꯤꯗꯤ ꯑꯣꯏꯔꯦ ꯑꯩ ꯅꯨꯄꯤꯒꯁꯤ ꯎꯗ꯭ꯔꯤꯉꯩꯗ ꯁꯤꯝꯗ ꯂꯣꯠꯁꯜꯂꯨꯈꯤꯒꯦꯗ ꯐꯠ ꯂꯣꯡꯊꯣꯛꯅꯕ ꯃꯁꯤꯒꯤ ꯌꯨꯝꯁꯤꯗ ꯁꯦꯟ ꯌꯥꯝ ꯊꯧꯕ ꯅꯨꯄꯥ ꯑꯃ ꯂꯩꯕꯅꯦ ꯅꯪ ꯈꯪꯉꯤꯗꯅ ꯃꯁꯤ ꯃꯁꯤꯗꯁꯨ ꯑꯃꯗꯤ ꯂꯩꯕꯅꯤꯅꯦ Tatumba. 이라면서 없어졌나? 띠띠는 남기부터. 어디 때는 나오지 네가 막 트레네 타tumba. 타tumba 라이라면 텔레비전 보죠. 내가 오늘 타tumba기 사육 탐절이 타tumba. 세, 나오는 로션 비우고. 타tumba, 너무 싫어하네. 너무 타tumba기 불러. 너 이봉아, 네 무슨해? 아, 라이람된다. 레이방 감되더나. 아코이나 펌이부 타이밍도 여우래나. 난 낙도 꼬매지네. Oh, I miss you, 타tumba. I miss you. I miss you too. 타tumba. 아이제 이다가 저기는 왜 지랑 돌아오더니 되고 아이제. 세, 네 아무니 그러게. 세, 넌이 너 밑두네. 내 아무저 문나 박도 없대 이거. 아씨, 기우기다. 아이고, 아이게 너무 하게.
ꯅꯪꯅꯦ ꯅꯌꯥꯝꯕꯒ ꯁꯨꯃꯥꯏꯅ ꯐꯝꯃꯤꯟꯅꯩ ꯍꯥꯏꯕꯁꯦ ꯅꯪ ꯅꯇꯩꯃꯗꯨꯗꯤ ꯍꯥꯏꯒꯅꯨꯀꯣ 따도마 아이 하이저로 따도마 하이저로고 따도마 I miss you 따도마 I miss you too 따도마 시파셔 미 따도마 아동아 고야마 어디까지 위하면 좀 그럼 리리게 하이드를 까나디노 레름랜드 짱지 짱감다 우룩도 짱지 짱간다 나야만의 리리지 나랑 몽송 나태이 짜오 아무 강들에다 나야만의 포타와 펑저리세 이나우 윤펌들 라가 펑저리니 에 언니 한번 와야게 Nembak, nung una ba nung kila ka ni? love you yama Ado nang nakhangda ba mana? Akoy ni punja hai taragadi mi udaba kanam pundaba sugumba achikpa tanjada nang ne pochi matang to ga chana ba thamamaga nayamba bu ngai birumo ko wes adubo nang na karigumba mi tin ba jaga daga silamadi nayambadi never yama 나오네 로이 파나마 당스러운 야마다 라고요 야마 나오네 로이 파나마 당스러운 게 아마가 이젤루제 아씨 누시다고 cheers 야마 Satumbi kanano? Nung pabni ni Baba. Nang di mama na sigra haibu nang bubut lo. Masih dupi juga tak percaya tu pabne nung naning gunung lain se asapo lera punisi sasalo adu nang pabne nang unaba toy lakani ko Kanagano nang wai sanay dubo. Nang di sida ka daw bala iba? Ha? Nang sida ka daw bala ino ba? Ay na nang yum sida konggol tara ka no hagim na tra. Laikay sida nasakto ula ka no hagim na tra ba? ay nate ay lakte Masi yung ni masi. ai na mi kia nin thấu lấy gì ai ôi nó clang này khle đó cái một con nó hera nupa na bo ujik likai step tadi tamne hari je ai ni muchilo tamne madu gi ning te mai bu mudi madok tadi ai lang na ram ge i lam pen de ngai ko mi u jingai ji dei ning te moyam te yo ru gi ye dam ta Asino mo ka na? Asino mo ang dyan na? Nang na ka na? Tomba. Nang na sida ka daw wala ko na? Imana ba?
Trời ơi má. ꯑꯣ ꯑꯩꯈꯣꯏ ꯂꯩꯀꯥꯏꯗ ꯕꯨꯠ ꯁꯥꯔ ꯀꯥꯔꯟ ꯇꯥꯔꯤꯃꯕꯁꯤꯗꯤ ꯑꯇꯩ ꯀꯅꯥꯁꯨ ꯑꯣꯏꯔꯝꯗ꯭ꯔꯦꯗꯅ ꯇꯣꯝꯕ ꯑꯣꯏꯔꯦ ꯐꯩ ꯃꯁꯤꯒꯤ ꯅꯨꯄꯥꯁꯦ ꯑꯩ ꯄꯔꯥ ꯑꯃ ꯇꯝꯕꯤꯗ ꯌꯥꯗ꯭ꯔꯦ ꯇꯣꯝꯕ ꯍꯨꯔꯥꯟꯕ ꯃꯁꯤ ꯁꯣꯏꯗ꯭ꯔꯦꯅꯦ ꯅꯍꯥꯟ ꯑꯃꯨꯛ ꯊꯦꯡꯅꯕꯗꯨꯅꯤ ꯃꯁꯤꯗ ꯑꯩ ꯆꯠꯂꯍꯨꯅ ꯐꯅꯤ ꯉꯥꯏꯈꯣ ꯅꯪꯅ ꯇꯧꯕ ꯐꯠꯇꯕ ꯊꯕꯛ ꯊꯧꯔꯝ ꯈꯨꯗꯤꯡꯃꯛ ꯑꯩ ꯂꯣꯏ ꯈꯪꯉꯤ ꯅꯪꯅ ꯌꯨ ꯊꯛꯆꯜꯂꯒ ꯅꯨꯄꯤ ꯑꯉꯥꯡꯗ ꯑꯋꯥꯕ ꯄꯤꯕ ꯃꯗꯨꯗꯁꯨ ꯅꯠꯇꯅ ꯅꯪꯁꯦ ꯁꯤꯈ꯭ꯔꯦ ꯍꯥꯏꯔꯒ ꯂꯩꯀꯥꯏ ꯃꯃꯥꯡꯗ ꯎꯠ ꯆꯥꯏꯔꯒ ꯅꯪ ꯅꯨꯡꯁꯤꯕ ꯃꯤ ꯈꯜꯂꯒ ꯅꯨꯡ ꯊꯣꯝꯕ ꯊꯣꯡ ꯊꯤꯟꯕ ꯇꯧꯔꯤꯕꯗꯣ ꯑꯊꯨꯕ ꯃꯇꯝꯗ ꯂꯦꯞꯄꯨ ꯅꯠꯇ꯭ꯔꯕꯗꯤ ꯅꯪ ꯍꯥ ꯅꯠꯇꯦ ꯀꯩꯗꯧꯗꯣꯏꯕ ꯅꯠꯇ꯭ꯔꯕꯗꯤ ꯅꯪꯒꯤ ꯊꯋꯥꯏꯗꯣ ꯑꯩꯅ ꯂꯧꯒꯅꯤ ꯍꯥ ꯑꯩꯒꯤ ꯊꯋꯥꯏ ꯉꯥꯏꯈꯣ ꯑꯩ ꯊꯋꯥꯏꯗꯤ ꯂꯧꯕꯤꯅꯨ ꯑꯗꯨꯝ ꯉꯥꯏꯈꯣꯅꯦ ꯅꯍꯥꯟꯁꯨ ꯊꯦꯡꯅꯕꯗ ꯅꯪ ꯑꯩ ꯃꯔꯝꯗ ꯈꯪꯉꯤ ꯉꯁꯤꯁꯨ ꯑꯩ ꯃꯔꯝꯗ ꯈꯪꯉꯤ ꯑꯁꯦꯡꯕ ꯅꯪꯅ ꯑꯩ ꯈꯪꯉꯤꯁꯤ ꯀꯃꯥꯏꯅ ꯈꯪꯉꯤꯅꯣ ꯂꯤꯟꯊꯣꯏ ꯅꯪ ꯑꯣꯏꯔꯦ